ꯑꯦꯅꯤ ꯀꯣꯂꯦꯖ ꯌꯧꯔꯦ꯫ ꯃꯃꯥꯟꯅꯕꯤ ꯁꯣꯅꯤꯌꯥ, ꯄꯤꯡꯀꯤ, ꯇꯣꯟ ꯂꯣꯏ ꯂꯥꯛꯑꯝꯃꯦ꯫ ꯇꯣꯟꯅ, "ꯊꯦꯡꯉꯤꯗ꯫" ꯑꯦꯅꯤꯅ, "ꯌꯥꯗꯕꯩꯅꯦ꯫" ꯇꯣꯟꯅ, "ꯅꯪ ꯉꯥꯏꯕꯗ ꯋꯥꯔꯕꯅꯦ꯫ ꯑꯩꯗꯤ ꯈꯣꯡꯒꯁꯦ ꯃꯊꯤꯕꯣꯡ ꯊꯣꯛꯑꯦ꯫ ꯀꯣꯂꯦꯖ ꯂꯥꯛꯑꯔꯣꯏꯁꯤꯔ ꯈꯜꯂꯝꯕꯅꯤ꯫" ꯑꯦꯅꯤꯅ, "ꯚꯥꯏ, ꯉꯁꯤꯗꯤ ꯋꯥ ꯑꯝꯇ ꯍꯪꯒꯦ꯫" ꯇꯣꯟꯅ, "ꯍꯪꯉꯨ ꯀꯩꯅꯣ, ꯍꯪꯒꯦ ꯍꯥꯏꯗ꯭ꯔꯁꯨ ꯑꯃꯨꯛ꯫" ꯑꯦꯅꯤꯅ, "ꯅꯪ ꯍꯧꯖꯤꯛ ꯍꯧꯖꯤꯛ ꯈꯪꯅꯕ ꯂꯩꯕ꯭ꯔꯣ?" ꯇꯣꯟꯅ, "ꯀꯩꯅꯣ, ꯁꯣꯝꯅ ꯌꯥꯝ ꯊꯥꯖꯗꯕ ꯋꯥꯒ ꯍꯥꯏꯔꯛꯏꯁꯤꯕꯣ?" ꯑꯦꯅꯤꯅ, "ꯐꯥꯒꯤ ꯅꯠꯇꯦ, ꯑꯁꯦꯡꯕꯅꯤ꯫" ꯄꯤꯡꯀꯤꯅ, "ꯅꯣꯏ ꯑꯅꯤꯒꯤ ꯋꯥꯔꯤꯁꯤ ꯀꯩꯅꯣꯝꯅꯤ꯫" ꯇꯣꯟꯅ, "ꯚꯥꯏ, ꯅꯨꯄꯥꯒ ꯂꯣꯏꯅ ꯈꯤꯖꯔꯦꯗ, ꯑꯝꯇ ꯂꯩꯇꯦ, ꯈꯪꯅꯕꯁꯨ ꯄꯥꯝꯗ꯭ꯔꯦ꯫" ꯁꯣꯅꯤꯌꯥꯅ, "ꯌꯥꯝ ꯀꯣꯏꯗꯥꯏꯅꯦ, ꯈꯤꯔꯕꯣ?" ꯇꯣꯟꯅ, "ꯍꯣꯏ, ꯈꯤꯔꯦ ꯚꯥꯏ, ꯈꯨꯗꯤ ꯊꯤꯕ ꯅꯪꯗ꯭ꯔꯤꯉꯩꯗ ꯏꯁꯥ ꯆꯦꯛꯁꯤꯜꯍꯧꯗ ꯌꯥꯗ꯭ꯔꯦ꯫" ꯁꯣꯅꯤꯌꯥꯅ, "ꯍꯧꯖꯤꯛꯀꯥꯟ ꯅꯨꯄꯥꯁꯤꯡꯁꯦ ꯖꯨꯒꯣꯇꯤ ꯑꯣꯈꯥꯛ ꯆꯥꯗ꯭ꯔꯕ ꯖꯥꯠꯅꯤꯀꯣ꯫" ꯑꯦꯅꯤꯅ, "ꯅꯨꯄꯥ ꯌꯥꯝ ꯀꯣꯏꯕꯩ ꯇꯥꯏꯞꯇ ꯌꯥꯝ ꯈꯪꯉꯤꯀꯣ꯫ ꯐꯠꯇꯕ ꯈꯔꯅ ꯐꯠꯇ꯭ꯔꯒ ꯂꯣꯏꯅꯗꯤ ꯆꯦꯟꯊꯕꯤꯅꯨ, ꯑꯐꯕ ꯗꯃꯥꯗ ꯂꯩꯔꯝꯅꯤ꯫" ꯇꯣꯟꯅ, "ꯆꯨꯝꯃꯦ ꯚꯥꯏ, ꯑꯐꯕ ꯂꯩꯔꯝꯅꯤ꯫ ꯑꯗꯨꯕꯨ ꯏꯔꯥꯏꯕꯛꯀꯤꯔ ꯅꯠꯇ꯭ꯔꯒ ꯑꯩꯁꯨ ꯈꯔ ꯉꯥꯎꯁꯤꯟꯅꯔꯨꯕꯩꯔꯥ, ꯑꯐꯕꯗꯤ ꯑꯝꯇ ꯊꯦꯡꯅꯗꯦ꯫" ꯄꯤꯡꯀꯤꯅ, "ꯃꯥꯅꯤ ꯀꯩꯅꯣ, ꯀꯣꯏꯌꯨ ꯅꯨꯄꯥꯗꯣ ꯁꯤꯟ ꯁꯤꯟꯗꯅ, ꯑꯗꯨꯅꯗꯤ ꯇꯨꯡꯗ ꯌꯥꯝ ꯅꯨꯡꯉꯥꯏꯔꯛꯀꯅꯤ꯫" ꯇꯣꯟꯅ, "ꯏꯃꯥꯅ ꯇꯠꯇꯅ ꯍꯥꯏꯕꯅꯤ, ꯑꯩꯅ ꯏꯟꯖꯔꯝꯂꯗꯤ ꯉꯁꯤ ꯑꯩꯅ ꯀꯥꯏꯅꯕꯩ ꯃꯩꯁꯥ ꯂꯥꯡꯂꯤꯕꯁꯦ ꯂꯥꯡꯖꯔꯝꯃꯣꯏ꯫ ꯌꯥꯝꯅ ꯅꯨꯡꯁꯤꯔꯨꯕꯩ ꯋꯥꯗꯤ ꯅꯠꯇꯦ, ꯑꯔꯦꯞꯄ ꯍꯥꯏꯕꯗꯣ ꯑꯣꯏꯖꯒꯦ ꯈꯟꯖꯔꯨꯕꯅꯤ, ꯑꯗꯨꯕꯨ ꯅꯝꯊꯥꯛ ꯑꯣꯏꯔꯝꯃꯤ꯫" ꯄꯤꯡꯀꯤꯅ, "ꯊꯦꯡꯅꯔꯛꯈꯤꯅꯤ ꯌꯥꯝꯅ, ꯁꯤꯕꯨ ꯁꯤꯗ꯭ꯔꯗꯤ꯫" ꯑꯦꯅꯤꯅ, "ꯋꯥꯔꯤꯁꯦ ꯑꯃꯔꯣꯝꯗ ꯆꯠꯈꯤꯗꯣꯔꯦ꯫" ꯇꯣꯟꯅ, "ꯀꯩ ꯋꯥꯔꯤꯅꯣ ꯚꯥꯏ?" ꯑꯦꯅꯤꯅ, "ꯅꯪꯅ ꯑꯇꯣꯞꯄ ꯀꯅꯥꯕꯨ ꯊꯥꯖꯗ꯭ꯔꯁꯨ ꯑꯩꯈꯣꯏ ꯊꯣꯏꯕꯕꯨꯗꯤ ꯊꯥꯖꯕꯤꯌꯨ꯫ ꯅꯪꯅ ꯍꯜꯂꯦ, ꯑꯉꯥꯡꯅꯦ ꯍꯥꯏꯗꯨꯅ ꯃꯤꯔꯥꯏꯕꯤꯒꯅꯨ꯫ ꯑꯩꯈꯣꯏ ꯊꯣꯏꯕꯗꯤ ꯃꯄꯨꯟꯁꯤꯗ ꯅꯨꯄꯤ ꯑꯃꯠꯇꯕꯨ ꯌꯦꯡꯗ꯭ꯔꯤꯕꯅꯤ꯫ ꯏꯄ꯭ꯋꯥꯅꯤ ꯍꯥꯏꯅ ꯀꯟꯈꯠꯄꯁꯨ ꯅꯠꯇꯦ, ꯂꯣꯏꯅꯔꯒ ꯈꯪꯒꯅꯤ꯫" ꯇꯣꯟ ꯋꯥꯍꯩꯗꯨ ꯇꯥꯕꯗ ꯄꯨꯡꯉꯛ ꯉꯛꯏ꯫ "ꯀꯩꯅꯣ ꯚꯥꯏ, ꯅꯪꯒꯤ ꯅꯧꯄ꯭ꯋꯥꯗꯤ ꯑꯩꯒꯤꯁꯨ ꯏꯄ꯭ꯋꯥꯅꯤ, ꯃꯗꯨ ꯑꯩ ꯉꯝꯂꯣꯏꯌꯦ꯫ ꯈꯪꯉꯦ ꯑꯩꯁꯨ ꯅꯣꯡꯃ ꯂꯣꯏꯅꯕꯗ ꯃꯥ ꯀꯔꯝꯕ ꯃꯤꯅꯣ ꯍꯥꯏꯕ꯫" ꯁꯣꯅꯤꯌꯥꯅ, "ꯑꯌꯥ, ꯌꯥꯝ ꯆꯥꯛꯑꯦ ꯚꯥꯏ꯫ ꯀꯩꯅꯣ, ꯅꯣꯏ ꯔꯣꯖꯔꯗꯨꯗꯤ ꯑꯩꯗꯤ ꯉꯥꯎꯔꯤꯕꯅꯦ꯫" ꯄꯤꯡꯀꯤꯅ, "ꯑꯆꯥ, ꯅꯪꯁꯨ ꯅꯍꯥꯟꯈꯩ ꯅꯋꯥ ꯀꯣꯏꯗ꯭ꯔꯤꯁꯤꯗꯤ ꯔꯣꯖꯔ ꯄꯥꯝꯕꯩ ꯑꯣꯏꯔꯦ꯫ ꯄꯦꯜꯂꯕꯅꯤ ꯅꯣꯏꯁꯤꯗꯤ꯫" ꯁꯣꯅꯤꯌꯥꯅ, "ꯉꯥꯎꯔꯤꯅꯤ ꯀꯩꯅꯣ, ꯅꯪ ꯆꯥꯛꯄ꯭ꯔꯣ?" ꯄꯤꯡꯀꯤꯅ, "ꯍꯣ ꯆꯥꯛꯑꯦ, ꯄ꯭ꯔꯣꯛ ꯄ꯭ꯔꯣꯛ ꯆꯥꯛꯑꯦ꯫ ꯉꯥꯎꯕꯤꯌꯨ, ꯉꯥꯎꯕꯤꯌꯨ, ꯐꯖꯕꯕꯨ ꯄꯥꯝꯗꯕ ꯀꯅꯥ ꯂꯩꯒꯦ, ꯅꯠꯇ꯭ꯔꯣ?" ꯁꯣꯅꯤꯌꯥꯅ, "ꯑꯗꯨꯅꯤ꯫" ꯃꯌꯥꯝ ꯃꯃꯥꯡꯗꯗꯤ ꯁꯣꯅꯤꯌꯥ ꯀꯩꯁꯨ ꯇꯧꯗꯕ ꯁꯥꯏ, ꯑꯗꯨꯕꯨ ꯊꯃꯣꯏꯗꯗꯤ ꯌꯥꯝꯅ ꯅꯨꯡꯉꯥꯏꯇꯕ ꯐꯥꯎꯏ꯫ ꯃꯥꯁꯨ ꯃꯣꯏꯔꯥꯡꯈꯣꯝꯗꯩꯅꯤ꯫ ꯔꯣꯖꯔꯕꯨ ꯀꯨꯏꯔꯕꯅꯤ ꯉꯥꯎꯖꯔꯛꯄ꯫ ꯅꯨꯄꯤ ꯑꯣꯏꯅ ꯄꯣꯛꯂꯨꯕꯅ ꯑꯄꯥꯝ ꯅꯨꯡꯁꯤ ꯐꯣꯡꯗꯣꯛꯄ ꯉꯝꯈꯤꯗꯕꯅꯤ꯫ ꯑꯦꯅꯤꯅ, "ꯑꯅꯤꯁꯤꯒꯤ ꯋꯥꯊꯤꯁꯤꯗꯤꯕ꯫" ꯁꯣꯅꯤꯌꯥꯅ, "ꯃꯤꯅ ꯑꯁꯨꯛ ꯊꯃꯣꯏ ꯁꯦꯡꯅ ꯍꯥꯏꯖꯔꯒ, ꯚꯥꯏ ꯇꯣꯟ, ꯌꯥꯕꯤꯈ꯭ꯔꯣ ꯀꯩꯅꯣ꯫" ꯇꯣꯟꯅ, "ꯚꯥꯏ, ꯑꯩ ꯉꯝꯃꯣꯏ꯫ ꯔꯣꯖꯔꯗ ꯂꯥꯟꯅ ꯂꯧꯅꯨ, ꯅꯆꯦꯒꯨꯝꯕꯅꯤ ꯈꯜꯂꯨ, ꯈꯔ ꯍꯥꯏꯕꯤꯌꯨ꯫" ꯑꯦꯅꯤꯅ, "ꯑꯁ, ꯃꯊꯥ ꯁꯥꯏꯍꯦ, ꯑꯩꯈꯣꯏ ꯊꯣꯏꯕꯩ ꯁꯥꯔꯩꯗꯨꯒ꯫ ꯍꯣꯏ, ꯍꯥꯏꯔꯒꯦ꯫" ꯇꯣꯟꯅ, "ꯚꯥꯏ, ꯑꯩ ꯌꯨꯝꯕꯨ ꯄꯥꯅꯤꯡꯗ꯭ꯔꯦꯗ꯫ ꯄꯥꯟꯗ ꯌꯥꯗꯦ ꯍꯥꯏꯔꯒꯅ ꯏꯃꯥ ꯕꯕꯥꯍꯣꯏꯒꯤ ꯑꯄꯥꯝꯕꯗ ꯑꯣꯏꯅ ꯆꯠꯄ ꯍꯥꯏꯗꯨꯅꯤ꯫" ꯄꯤꯡꯀꯤꯅ, "ꯏꯁ, ꯒ꯭ꯌꯥꯟ ꯁꯨꯞꯇ ꯇꯥꯈꯤꯕꯩ ꯋꯥꯅꯤꯅꯦ꯫" ꯇꯣꯟꯅ, "ꯑꯗꯨꯏ ꯅꯠꯇꯦꯗ, ꯁꯨꯝꯕꯗ ꯃꯇꯝ ꯃꯥꯡꯍꯟꯕꯁꯦ ꯍꯧꯖꯤꯛꯇꯗ ꯌꯥꯝ ꯄꯥꯝꯃꯨꯔꯛꯑꯦ꯫" ꯑꯦꯅꯤꯅ, "ꯐꯔꯦ ꯐꯔꯦ, ꯑꯩꯕꯨꯗꯤ ꯅꯪꯅ ꯍꯥꯏꯌꯨ ꯍꯥꯏꯕꯗꯨ ꯍꯥꯏꯔꯒꯦ꯫ ꯑꯗꯣ ꯑꯩꯈꯣꯏ ꯊꯣꯏꯕꯁꯦ ꯑꯅꯝꯕꯨꯗꯤ ꯈꯔ ꯀꯟꯕꯅꯤꯀꯣ, ꯑꯩꯅꯁꯨ ꯐꯖꯅ ꯍꯥꯏꯕꯨꯗꯤ ꯍꯥꯏꯒꯦ꯫" ꯉꯥꯏꯍꯥꯛ ꯂꯩꯔꯒ ꯑꯣꯖꯥ ꯆꯪꯉꯛꯇꯨꯅ ꯂꯥꯏꯔꯤꯛ ꯇꯥꯛꯄ ꯍꯧꯈ꯭ꯔꯦ꯫ ꯃꯊꯪ ꯃꯊꯪ ꯇꯥꯛꯄ ꯍꯧꯔꯛꯄꯗ ꯑꯣꯖꯥ ꯂꯥꯛꯇꯕ ꯌꯥꯎꯕꯗꯒꯤ ꯁꯨꯇꯤ ꯈꯔ ꯉꯟꯅ ꯊꯥꯔꯛꯏ꯫ ꯃꯈꯣꯏ ꯃꯔꯤ ꯀꯣꯂꯦꯖꯇꯒꯤ ꯊꯣꯔꯛꯄꯗ ꯉꯁꯥꯏ ꯑꯦꯅꯤꯗ ꯇꯥꯟꯅꯔꯛꯈꯤꯕ ꯅꯨꯄꯥ ꯃꯔꯤꯗꯨ ꯂꯩꯔꯝꯃꯤ꯫ ꯅꯨꯄꯥ ꯑꯃꯅ, "ꯑꯣꯏ, ꯅꯪꯅꯦ ꯉꯥꯏꯔꯤꯁꯦ꯫ ꯉꯁꯥꯏ ꯕꯨꯂꯦꯠ ꯊꯧꯕꯗꯨ ꯅꯪ ꯁꯥꯏꯔꯣ?" ꯑꯦꯅꯤꯅ, "ꯅꯣꯏꯁꯦ ꯌꯥꯝ ꯍꯩꯅꯗꯦꯀꯣ, ꯆꯠꯂꯣ, ꯌꯦꯡꯅꯤꯡꯗꯦ꯫" ꯅꯨꯄꯥꯗꯨꯅ, "ꯀꯩꯅꯣ ꯌꯦꯡꯅꯤꯡꯗꯦ ꯍꯥꯏꯗꯤ? ꯑꯩꯅ ꯅꯪꯕꯨ ꯍꯧꯖꯤꯛꯃꯛ ꯐꯥꯔꯒ ꯂꯧꯈꯥꯏꯌꯨ ꯍꯥꯏꯕ꯭ꯔꯣ, ꯍꯥ?" ꯇꯣꯟꯅ, "ꯑꯦ ꯑꯦ, ꯍꯦꯔꯣꯅꯤꯀꯣ?" ꯅꯨꯄꯥ ꯑꯃꯅ ꯑꯃꯨꯛ, "ꯅꯣꯏ ꯃꯔꯤ ꯑꯩꯈꯣꯏ ꯃꯔꯤꯒ ꯆꯞ ꯆꯥꯔꯦ, ꯖꯨꯔꯥ ꯖꯨꯔꯥ ꯆꯦꯜꯂꯁꯤ ꯍꯥꯏꯕ꯭ꯔꯣ?" ꯇꯣꯟꯅ, "ꯆꯠꯂꯣꯍꯦ, ꯅꯁꯛꯁꯤꯡꯗꯨꯒ ꯌꯥꯝ ꯁꯣꯏꯅꯥꯏ꯫" ꯅꯨꯄꯥꯗꯨꯅ, "ꯁꯣꯏꯅꯥꯏ ꯀꯥꯏꯅ, ꯅꯪ ꯅꯨꯄꯤꯅꯤꯀꯣ, ꯃꯌꯥꯝ ꯃꯃꯥꯡꯁꯤꯗ ꯆꯣꯞꯀꯦ ꯍꯥꯏꯕ꯭ꯔꯣ?" ꯇꯣꯟꯗꯤ ꯅꯨꯄꯥ ꯍꯥꯏꯕ ꯖꯥꯠꯁꯤ ꯈꯔꯒ ꯈꯤꯔꯤꯉꯩꯗꯨꯗ ꯁꯥꯎꯕ ꯁꯨꯝ ꯁꯨꯝ ꯍꯦꯟꯒꯠꯂꯛꯏ꯫ "ꯐꯅꯦꯛꯁꯦ ꯂꯧꯊꯣꯛꯂꯒ ꯅꯃꯥꯏꯗꯨꯗ ꯀꯟꯁꯤꯜꯂꯛꯎ ꯍꯥꯏꯕ꯭ꯔꯥ?" ꯑꯦꯅꯤꯒ ꯁꯣꯅꯤꯌꯥꯒ ꯄꯤꯡꯀꯤꯒ ꯄꯨꯟꯅ ꯅꯣꯛꯏ꯫ ꯇꯣꯟꯅ, "ꯁꯛꯁꯤꯡꯁꯤꯗꯤ ꯃꯤ ꯎꯁꯤꯠꯇ꯭ꯔꯤꯅꯤ" ꯀꯥꯏꯅ꯫ ꯅꯨꯄꯥꯗꯨꯅ ꯆꯪꯁꯤꯜꯂꯛꯂꯒ ꯇꯣꯟꯒꯤ ꯃꯅꯥꯛꯇ ꯅꯛꯅ ꯂꯦꯞꯁꯤꯜꯂꯛꯏ꯫ "ꯃꯌꯥꯝ ꯃꯃꯥꯡꯁꯤꯗ ꯐꯅꯦꯛꯇꯨ ꯂꯧꯊꯣꯛꯇꯣꯏꯕ꯫ ꯁꯦ ꯁꯦ, ꯈꯔ ꯂꯨꯛꯊꯔꯒ ꯎꯁꯤꯠꯇꯕꯤꯗ, "ꯀꯟꯕꯤꯔꯣꯁꯦ, ꯂꯧꯊꯣꯔꯛꯑꯣ, ꯉꯝꯕ꯭ꯔꯥ ꯌꯦꯡꯒꯦ꯫" ꯇꯣꯟ ꯅꯨꯄꯥꯗꯨꯒꯤ ꯃꯃꯥꯏꯗꯨꯗ ꯈꯨꯄꯥꯛꯅ ꯊꯥꯖꯤꯜꯂꯤ꯫ "ꯈꯪꯕ꯭ꯔꯥ ꯅꯪ?" ꯅꯨꯄꯥꯗꯨ ꯃꯃꯥꯏ ꯅꯥꯜꯂꯒ ꯂꯩ, ꯁꯥꯎꯅ ꯇꯣꯟꯕꯨ ꯌꯦꯡꯂꯛꯏ꯫ "ꯈꯨꯄꯥꯛꯅꯒ ꯊꯥꯏꯅꯦ, ꯅꯪ ꯑꯩꯅ ꯀꯩꯗꯧꯔꯛꯀꯦ ꯌꯦꯡꯉꯣ꯫" ꯇꯣꯟꯅ, "ꯅꯪꯅ ꯈꯜꯂꯤꯁꯦ ꯅꯨꯄꯤꯅꯤ, ꯃꯇꯨ ꯁꯣꯜꯂꯤ, ꯀꯤꯔꯅꯤ ꯁꯤꯔꯣ?" ꯅꯨꯄꯥꯗꯨ ꯁꯥꯎꯕ ꯁꯨꯝ ꯁꯨꯝ ꯍꯦꯟꯒꯠꯂꯛꯏ꯫ ꯈꯪꯍꯧꯗꯅ ꯇꯣꯟꯒꯤ ꯃꯃꯥꯏꯗ ꯑꯃꯨꯛ ꯈꯨꯄꯥꯛꯅ ꯊꯥꯖꯤꯜꯂꯝꯃꯤ꯫ ꯇꯣꯟ ꯈꯔ ꯍꯟꯗꯣꯛꯂꯒ ꯃꯈꯥꯗ ꯐꯝꯊꯩ꯫ ꯑꯗꯨꯗꯒꯤ ꯅꯨꯄꯤ ꯑꯍꯨꯝꯗꯨ ꯌꯦꯡꯅꯔꯒ ꯅꯨꯄꯥꯗꯨꯗ ꯄ꯭ꯔꯞ ꯄ꯭ꯔꯞ ꯆꯪꯁꯤꯜꯂꯤ꯫ "ꯅꯪꯁꯦ ꯎꯁꯤꯠꯇ꯭ꯔꯤꯔꯥ ꯍꯥ?" ꯁꯣꯅꯤꯌꯥꯒ ꯄꯤꯡꯀꯤꯒ ꯑꯦꯅꯤꯒ ꯆꯪꯗꯅ ꯅꯨꯄꯥꯗꯨ ꯃꯁꯝꯕꯨ ꯐꯣꯏꯕꯋꯣ, ꯀꯤꯟꯅꯕꯨ ꯊꯤꯟꯕꯋꯣ꯫ ꯑꯦꯅꯤꯅ ꯆꯄꯜꯗꯨ ꯂꯧꯊꯣꯛꯂꯒ ꯇꯥꯅ ꯇꯥꯅ ꯀꯟꯊꯠꯂꯤ꯫ ꯅꯨꯄꯥ ꯑꯍꯨꯝꯗꯨꯗꯤ ꯃꯌꯥꯝ ꯃꯃꯥꯡꯗꯨꯗ ꯌꯦꯡꯉꯒ ꯂꯩ꯫ ꯑꯗꯥꯏꯗ ꯂꯩꯔꯝꯕ ꯃꯤ ꯃꯌꯥꯝꯗꯨꯁꯨ ꯌꯦꯡꯂꯒ ꯂꯩ, ꯅꯣꯛꯄꯁꯨ ꯌꯥꯎꯏ꯫ ꯁꯣꯅꯤꯌꯥꯅ ꯃꯁꯝꯗꯨ ꯐꯣꯏꯔꯒ ꯐꯔ ꯐꯔ ꯆꯤꯡꯉꯤ꯫ "ꯅꯪꯒꯨꯝꯕ ꯃꯤꯅꯥꯏ ꯃꯆꯥ ꯅꯪꯅ ꯏꯃꯥꯟꯅꯕꯤꯗ ꯈꯨꯄꯥꯛꯅ ꯊꯥꯕ ꯅꯇꯤꯛꯂꯥ, ꯍꯥ?" ꯄꯤꯡꯀꯤꯅ ꯃꯊꯕꯥꯛꯇ ꯀꯩꯗ ꯀꯤꯟꯅ ꯄꯪꯊꯤꯟꯗ ꯊꯤꯟꯖꯤꯜꯂꯤ꯫ "ꯅꯪ ꯍꯥꯠꯇꯣꯛꯄꯤꯌꯨ ꯍꯥꯏꯕ꯭ꯔꯣ, ꯍꯥ?" ꯅꯨꯄꯥꯗꯨ ꯅꯨꯄꯤ ꯑꯍꯨꯝꯗꯨꯒꯤ ꯃꯆꯤꯡꯗꯨꯗ ꯀꯤꯗꯅ ꯇꯨꯃꯤꯟꯅ ꯂꯩꯈ꯭ꯔꯦ꯫ ꯑꯦꯅꯤꯅ, "ꯂꯥꯟꯖꯔꯦ ꯍꯥꯏꯌꯣ ꯍꯧꯖꯤꯛꯃꯛ꯫" ꯅꯥꯀꯟꯗ ꯌꯦꯡꯗꯨꯅ ꯂꯩꯔꯤꯕ ꯅꯨꯄꯥ ꯑꯍꯨꯝꯗꯨꯅ, "ꯈꯨꯠꯇꯤ ꯅꯣꯏꯅ ꯍꯥꯟꯅ ꯊꯥꯕ ꯅꯠꯇ꯭ꯔꯣ?" ꯑꯦꯅꯤꯅ, "ꯈꯠꯅꯕ ꯀꯅꯥꯅ ꯍꯧꯋꯦ?" ꯅꯨꯄꯥ ꯑꯃꯅ ꯑꯃꯨꯛ ꯈꯨꯝꯃꯛꯏ, "ꯅꯨꯄꯥꯅ ꯅꯨꯄꯤ ꯂꯛꯅꯗ꯭ꯔꯗꯤ ꯍꯨꯏꯗ ꯂꯛꯅꯒꯗ꯭ꯔꯥ?" ꯑꯦꯅꯤꯅ, "ꯂꯛꯅꯕꯗꯨ ꯌꯥꯗꯦ ꯍꯥꯏꯈ꯭ꯔꯕꯣ? ꯅꯨꯄꯤꯅ ꯌꯥꯗ꯭ꯔꯗꯤ ꯂꯦꯝꯅ ꯂꯩꯕ ꯀꯩꯗꯧꯒꯦ? ꯅꯃꯥꯏꯗꯨ ꯏꯀꯥꯏꯗ꯭ꯔꯣ? ꯉꯁꯥꯏꯗꯁꯨ ꯐꯨꯕꯤꯔꯝꯕꯗꯣ?" ꯅꯨꯄꯥ ꯑꯃꯅ, "ꯏꯀꯥꯏꯕꯅ ꯁꯤꯔꯦꯗ, ꯀꯃꯥꯏꯅ ꯇꯧꯅꯤ?" ꯑꯦꯅꯤꯅ ꯈꯨꯠ ꯁꯤꯡꯉꯒ, "ꯅꯣꯏ ꯀꯩꯗꯧꯒꯦ ꯌꯦꯡꯉꯣ꯫" ꯅꯨꯄꯥꯗꯨꯅ, "ꯀꯩꯗꯧꯗꯣꯏꯕ ꯅꯨꯄꯤ ꯅꯣꯏꯅ?" ꯄꯤꯡꯀꯤꯅ, "ꯅꯨꯄꯤ ꯑꯩꯈꯣꯏꯅ ꯀꯩꯗꯧꯔꯛꯀꯦ ꯌꯦꯡꯉꯣ꯫" ꯅꯨꯄꯥꯗꯨꯅ, "ꯍꯣꯏ, ꯍꯣꯏ, ꯌꯦꯡꯅꯔꯁꯤ꯫" ꯈꯪꯍꯧꯗꯦ, ꯇꯨꯡꯂꯣꯝꯗꯒꯤ, "ꯅꯣꯏ ꯑꯃꯨꯛꯁꯨ ꯆꯩ ꯆꯥꯅꯤꯡꯂꯤꯕ꯭ꯔꯣ?" ꯅꯤꯀꯤꯅ, "ꯁꯤꯒꯤ HIV ꯃꯍꯤꯛꯁꯤꯡꯁꯤꯔꯣ?" ꯖꯦꯛꯅ, "ꯃꯥꯅꯦ ꯚꯥꯏ꯫" ꯂꯤꯅ, "ꯐꯤꯕꯝꯁꯤꯡꯁꯤꯒ ꯕꯤꯠꯇꯤ ꯂꯩꯇꯦꯍꯦ ꯚꯥꯏ꯫" ꯑꯦꯔꯤꯛꯅ, "ꯑꯣꯏ, ꯅꯣꯏꯔ ꯀꯥꯏꯀꯨ ꯁꯥꯏ ꯍꯥꯏꯁꯦ?" ꯅꯨꯄꯥ ꯃꯔꯤꯗꯨ ꯖꯦꯛ ꯍꯣꯏꯒꯤ ꯄꯥꯔꯇꯤꯒꯤ ꯐꯤꯕꯝꯁꯤꯡꯗꯨ ꯎꯕꯗ ꯈꯔ ꯈꯧꯇꯛ ꯆꯥꯏ꯫ ꯋꯥꯡ ꯆꯥꯎꯔꯕ, ꯕꯣꯗꯤꯁꯨ ꯖꯤꯝ ꯁꯥꯟꯅꯕꯩ ꯐꯔꯕ ꯃꯌꯥꯝꯗꯨ ꯎꯕꯗ ꯅꯨꯄꯥ ꯃꯔꯤꯗꯨ ꯇꯨꯃꯤꯟ ꯇꯨꯃꯤꯟ ꯂꯩ꯫ ꯇꯟꯖꯥꯗꯨꯗ ꯔꯣꯖꯔ, ꯅꯥꯎꯇꯣꯝꯕ, ꯕꯣꯔꯤꯁꯁꯨ ꯀꯗꯣꯝꯗꯒꯤꯅꯣ ꯈꯪꯗꯦ ꯐꯨꯠ ꯐꯥꯎꯖꯜꯂꯛꯏ꯫ ꯔꯣꯖꯔꯅ, "ꯆꯦ, ꯀꯩꯗꯧꯅꯔꯒꯦ?" ꯑꯦꯅꯤꯅ, "ꯀꯩꯁꯨ ꯇꯧꯗꯦ꯫" ꯔꯣꯖꯔꯅ, "ꯑꯗꯨꯏꯗꯤ ꯍꯜꯂꯁꯤꯔꯥ?" ꯑꯦꯅꯤꯅ, "ꯍꯣꯏ, ꯚꯥꯏ, ꯍꯜꯂꯁꯤꯔꯥ?" ꯔꯣꯖꯔꯅ, "ꯆꯦ, ꯅꯪꯅ ꯉꯔꯥꯡꯒꯤ ꯏꯌꯥꯝꯕꯁꯤꯗ ꯇꯣꯡꯉꯛꯑꯣ꯫ ꯅꯪ ꯒꯥꯔꯤꯗꯨꯅ ꯃꯈꯣꯏ ꯑꯅꯤꯗ ꯊꯧꯍꯜꯂꯛꯑꯣ꯫ ꯑꯗꯨꯒ, ꯑꯣꯏ, ꯐꯖꯕꯤ, ꯅꯪꯅ ꯑꯩ ꯃꯅꯤꯡꯗ ꯅꯨꯡꯁꯤꯕꯅ ꯊꯧꯕ ꯕꯥꯏꯛꯇ ꯅꯞꯄꯨ ꯂꯥꯛꯑꯣ꯫" ꯑꯦꯅꯤꯅ, "ꯏꯁ, ꯍꯩꯄꯥꯗꯤ, ꯅꯪ ꯂꯣꯏ ꯁꯤꯜꯂꯣꯍꯦ꯫" ꯖꯦꯛꯅ, "ꯌꯥꯏꯌꯦ, ꯉꯥꯏꯍꯥꯛ ꯀꯣꯏꯔꯨꯁꯦ꯫" ꯇꯣꯟꯅ, "ꯚꯥꯏ, ꯑꯩꯗꯤ ꯌꯨꯝꯗ ꯍꯟꯈ꯭ꯔꯒꯦ, ꯅꯣꯏ ꯉꯥꯏꯍꯥꯛ ꯀꯣꯏꯔꯨꯔꯣ꯫" ꯔꯣꯖꯔꯅ, "ꯌꯥꯝ ꯂꯦꯝꯁꯤꯟꯅꯔꯅꯨ꯫" ꯇꯣꯟꯅ, "ꯔꯣꯖꯔ, ꯆꯦꯆꯦ ꯏꯁꯥ ꯅꯨꯡꯉꯥꯏꯇꯤꯌꯦ꯫" ꯔꯣꯖꯔꯗꯤ ꯉꯁꯥꯏꯒꯩ ꯎꯔꯨꯗꯦ꯫ "ꯑꯦ ꯑꯦ, ꯅꯆꯤꯟ ꯏ ꯊꯣꯛꯂꯤꯗꯨꯅ ꯀꯩꯒꯤ?" ꯁꯣꯅꯤꯌꯥꯅ, "ꯇꯨ, ꯑꯁꯤ ꯅꯨꯄꯥꯁꯤꯅ ꯈꯨꯄꯥꯛꯅ ꯊꯥꯏꯕ, ꯃꯤ ꯎꯁꯤꯠꯇꯕꯁꯨ ꯃꯣꯏꯅ ꯍꯥꯟꯅ ꯍꯧꯔꯒ꯫" ꯔꯣꯖꯔ ꯄ꯭ꯔꯞ ꯄ꯭ꯔꯞ ꯆꯪꯁꯤꯜꯂꯒ ꯅꯨꯄꯥꯗꯨꯒꯤ ꯃꯃꯥꯏꯗꯨꯗ ꯀꯤꯟꯅ ꯊꯤꯟꯖꯤꯜꯂꯤ꯫ ꯑꯦꯅꯤꯅ ꯔꯣꯖꯔꯕꯨ ꯈꯥꯝꯃꯤ꯫ "ꯊꯣꯏꯕ, ꯇꯣꯛꯑꯁꯦ, ꯇꯣꯛꯑꯣꯕ꯫" ꯔꯣꯖꯔꯅ, "ꯅꯨꯄꯤꯗꯒ ꯈꯨꯠ ꯊꯥꯔꯗꯅ ꯅꯔꯤꯜ ꯂꯩꯔꯗꯤ ꯉꯥꯝꯊꯣꯛꯅꯁꯤꯅꯦ꯫" ꯂꯤꯅ, "ꯁꯤꯗꯤ ꯑꯩꯈꯣꯏꯅ ꯐꯨꯗ꯭ꯔꯁꯨ ꯌꯥꯔꯦ ꯀꯩꯅꯣ꯫" ꯖꯦꯛꯅ, "ꯉꯁꯥꯏꯗꯁꯨ ꯑꯩꯅ ꯐꯨꯔꯝꯂꯕꯅꯤ, ꯀꯤꯕ ꯌꯥꯝ ꯈꯪꯗꯦ꯫ ꯚꯥꯏ, ꯃꯔꯤꯁꯦ ꯔꯥꯎꯟ ꯀꯣꯏꯁꯜꯂꯣ, ꯃꯇꯨꯡ ꯇꯧꯗꯅꯕ ꯄꯔꯥ ꯇꯝꯕꯤꯁꯤ꯫" ꯁꯣꯝꯗ ꯑꯃ ꯈꯥꯝꯗꯣꯛꯅꯕ ꯍꯣꯠꯅꯔꯤꯉꯩꯗ ꯔꯣꯖꯔ ꯍꯣꯏ ꯄꯥꯔꯇꯤꯒ ꯖꯦꯛ ꯍꯣꯏ ꯄꯥꯔꯇꯤꯒ ꯄꯨꯜꯂꯒ ꯅꯨꯄꯥ ꯃꯔꯤꯗꯨ ꯇꯞꯇꯥꯏ ꯐꯨꯗꯠꯂꯦ꯫ ꯇꯟꯖꯥꯗꯨꯗ ꯑꯗꯥꯏꯗ ꯄꯦꯇ꯭ꯔꯣꯂꯤꯡ ꯂꯥꯛꯄ ꯄꯨꯂꯤꯁꯁꯤꯡꯗꯨ ꯆꯦꯟꯁꯤꯟꯅꯔꯛꯏ꯫ ꯄꯨꯂꯤꯁꯇꯨꯅ, "ꯑꯣꯏ, ꯀꯩꯅꯣ ꯇꯧꯅꯔꯤꯁꯦ?" ꯅꯥꯎꯇꯣꯝꯕꯅ, "ꯅꯨꯄꯤꯗ ꯃꯈꯨꯠ ꯊꯥꯕꯩꯅꯦ꯫" ꯄꯨꯂꯤꯁꯅ, "ꯆꯨꯝꯕ꯭ꯔꯥ ꯍꯥꯏꯁꯦ?" ꯅꯤꯀꯤꯅ, "ꯁꯥꯔ, ꯑꯩꯈꯣꯏꯅ ꯃꯣꯏꯗ ꯇꯣꯠꯇ꯭ꯔꯤꯉꯩꯗ ꯄꯨꯕꯤꯈ꯭ꯔꯣ꯫" ꯄꯨꯂꯤꯁꯇꯨ ꯅꯤꯀꯤ ꯎꯕꯗ, "ꯍꯩꯃꯥ, ꯑꯩꯈꯣꯏ ꯁꯥꯔ ꯅꯤꯁꯤꯒꯤ ꯃꯆꯥꯗꯨ ꯅꯠꯇ꯭ꯔꯣ?" ꯅꯤꯀꯤꯅ, "ꯃꯥꯅꯦ ꯁꯥꯔ, ꯑꯩꯈꯣꯏ ꯅꯥꯎꯁꯨ ꯌꯥꯎꯔꯤꯌꯦ꯫" ꯄꯨꯂꯤꯁꯇꯨꯅ, "ꯍꯩꯃꯥ, ꯕꯣꯔꯤꯁ ꯅꯪꯁꯨ?" ꯕꯣꯔꯤꯁꯅ, "ꯀꯀꯥ, ꯃꯈꯣꯏ ꯃꯔꯤꯅ ꯅꯨꯄꯤꯗ ꯈꯨꯄꯥꯛꯅꯒ ꯊꯥꯏꯅꯦ, ꯑꯗꯨꯏ ꯋꯥꯔꯛꯄꯅꯦ꯫" ꯄꯨꯂꯤꯁꯅ, "ꯑꯣꯏ, ꯃꯔꯤꯁꯤ ꯒꯥꯔꯤꯗ ꯍꯥꯞꯆꯜꯂꯨ꯫" ꯅꯨꯄꯥ ꯃꯔꯤꯗꯨꯒꯤ ꯃꯔꯛꯇꯒꯤ ꯑꯃꯅ, "ꯑꯩꯁꯦ ꯀꯅꯥꯏ ꯃꯆꯥꯅꯣ ꯈꯪꯕ꯭ꯔꯥ? ꯅꯣꯏ ꯂꯣꯏ ꯅꯨꯡꯉꯥꯏꯅꯤ ꯌꯦꯡꯉꯨ꯫" ꯔꯣꯖꯔꯅ, "ꯅꯪ ꯃꯣꯗꯤꯒꯤ ꯃꯆꯥꯔꯣ? ꯑꯗꯨ ꯑꯣꯏꯔꯁꯨ ꯅꯋꯥ ꯂꯧꯗꯦ꯫" ꯔꯣꯖꯔꯒꯤ ꯋꯥꯍꯩꯗꯨꯗ ꯃꯌꯥꯝꯗꯨ ꯋꯥ ꯋꯥ ꯅꯣꯛꯏ꯫ ꯄꯨꯂꯤꯁꯁꯤꯡꯗꯨꯅ ꯅꯨꯄꯥ ꯃꯔꯤꯗꯨ ꯄꯨꯈ꯭ꯔꯦ꯫ ꯔꯣꯖꯔꯅ, "ꯆꯦ, ꯆꯠꯂꯣ, ꯏꯕꯥꯏ, ꯏꯍꯦ, ꯏꯌꯥꯝꯕꯩ ꯃꯅꯤꯡ ꯇꯣꯡꯂꯨꯔꯣ꯫" ꯅꯤꯀꯤꯅ, "ꯑꯩꯒꯤ ꯌꯥꯎꯗꯕꯁꯤ ꯆꯥꯛꯏꯀꯣ꯫" ꯕꯣꯔꯤꯁꯅ, "ꯇꯥꯃꯣ, ꯅꯪ ꯁꯥꯏꯗꯨ ꯔꯣꯖꯔꯅ ꯍꯥꯏꯕ ꯈꯔꯗꯤ ꯈꯠꯂꯦꯌꯦ꯫" ꯔꯣꯖꯔꯅ, "ꯑꯦ ꯑꯦ, ꯀꯣꯟꯅ ꯍꯥꯏꯔꯁꯨ ꯌꯥꯕꯁꯤꯕꯨ ꯇꯟꯖꯥꯁꯤꯗ ꯅꯪꯁꯨꯕ?" ꯕꯣꯔꯤꯁꯅ, "ꯅꯪ ꯍꯥꯏꯗꯨꯗꯤ?" ꯔꯣꯖꯔꯅ, "ꯑꯗꯨꯕꯣꯕ, ꯈꯠꯂꯁꯨ ꯅꯨꯄꯥꯗꯤ ꯀꯣꯏꯗꯕꯅꯤ꯫" ꯅꯤꯀꯤꯅ, "ꯑꯩꯁꯨ ꯈꯠꯂꯤꯁꯤꯗꯤ꯫" ꯅꯥꯎꯇꯣꯝꯕꯅ, "ꯑꯆꯥ, ꯀꯩꯅꯣꯝꯅꯦ ꯅꯣꯏꯁꯤꯗꯤ꯫" ꯃꯌꯥꯝꯗꯨ ꯅꯣꯛ ꯅꯣꯛꯇꯅ ꯔꯣꯖꯔꯒꯤ ꯃꯔꯩꯗ ꯀꯣꯏꯕ ꯆꯠꯈ꯭ꯔꯦ꯫ ꯇꯣꯟꯗꯤ ꯇꯟꯅ ꯇꯟꯅ ꯔꯣꯖꯔꯒꯤ ꯃꯅꯤꯡꯗ ꯇꯣꯡꯉꯤ꯫ ꯔꯣꯖꯔꯗꯤ ꯃꯣꯟꯗꯥ ꯅꯨꯡꯉꯥꯏꯅ ꯏꯁꯩ ꯀꯟꯅ ꯁꯛꯏ꯫ "तुझे देने को मेरे पास कुछ नहीं, एक दिल है चाहे तो ले ले, ला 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 ला।" ꯃꯌꯥꯝꯗꯨ ꯒꯥꯔꯤ ꯊꯧꯅ ꯊꯧꯅ ꯋꯥ ꯋꯥ ꯅꯣꯛꯏ꯫ ꯑꯦꯔꯤꯛꯅ, "ꯌꯥꯏꯅꯦ ꯁꯤ ꯑꯉꯥꯡꯁꯦ꯫" ꯅꯤꯀꯤꯅ, "ꯑꯩꯈꯣꯏ ꯅꯥꯎ ꯃꯃꯥꯟꯅꯕ ꯍꯥꯏꯔꯦꯗꯅ, ꯌꯥꯕꯅꯦ ꯑꯗꯨꯝ꯫" ꯖꯦꯛꯀ ꯑꯦꯅꯤꯒꯗꯤ ꯏꯀꯥꯏꯕꯣꯏ ꯀꯩꯕꯣꯏ ꯀꯩꯁꯨ ꯍꯥꯏꯅꯗꯦ꯫ ꯔꯣꯖꯔꯅ, "ꯆꯦ, ꯀꯩꯗꯧꯔꯒꯦ? ꯆꯥꯛ ꯂꯥꯝꯃꯕꯣ?" ꯑꯦꯅꯤꯅ, "ꯊꯣꯏꯕ, ꯒꯥꯔꯤꯗꯨ ꯐꯖꯅ ꯊꯧ꯫" ꯔꯣꯖꯔꯅ, "ꯊꯧꯔꯤꯁꯤꯗꯤ꯫" ꯖꯦꯛꯅ, "ꯑꯆꯥꯄꯣꯠ ꯂꯩꯈꯤꯁꯤꯔꯣ?" ꯔꯣꯖꯔꯅ, "ꯑꯩꯉꯣꯟꯗ 1K ꯌꯥꯎꯔꯤꯌꯦ꯫ ꯉꯔꯥꯡ ꯄꯨꯄꯨꯅ ꯊꯥꯕꯜꯗ ꯑꯆꯥꯄꯣꯠ ꯆꯥꯅꯕ ꯄꯤꯔꯛꯄ꯫ ꯃꯌꯥꯝ ꯂꯣꯂꯤꯄꯣꯞ ꯑꯃꯃꯝ ꯎꯝꯕꯗꯤ ꯀꯣꯟꯅꯅꯤ꯫" ꯅꯥꯎꯇꯣꯝꯕꯅ, "ꯀꯣꯟꯅꯗ꯭ꯔꯒ ꯑꯃꯨꯛ ꯎꯝꯅꯔꯒ ꯂꯣꯏꯔꯦ ꯅꯠꯇ꯭ꯔꯣ?" ꯔꯣꯖꯔꯅ, "ꯑꯗꯨꯅꯦ, ꯑꯗꯨꯅꯦ꯫" ꯄꯤꯡꯀꯤꯅ, "ꯌꯥꯔꯦꯕ, ꯅꯣꯏꯁꯤꯗꯤ ꯒꯥꯔꯤ ꯊꯧ ꯉꯝꯗ꯭ꯔꯦꯀꯣ꯫ ꯃꯁꯤꯒꯤ ꯔꯣꯖꯔ ꯍꯥꯏꯕ ꯀꯥꯔꯟ ꯆꯐꯨꯁꯤꯅ ꯃꯔꯣꯜ ꯑꯃ꯫" ꯔꯣꯖꯔꯅ, "ꯅꯣꯏ ꯑꯅꯤ ꯊꯧꯕꯗꯨ ꯅꯨꯡꯉꯥꯏꯇꯦ, ꯏꯌꯥꯝꯕ ꯅꯣꯏꯒ ꯑꯣꯟꯊꯣꯛꯅꯧꯗꯅ꯫" ꯄꯤꯡꯀꯤꯅ, "ꯌꯥꯔꯦ, ꯌꯥꯔꯦ, ꯍꯩꯄꯥ ꯁꯥꯕꯤꯔꯅꯨ꯫" ꯔꯣꯖꯔꯅ, "ꯁꯨꯝ ꯍꯥꯏꯕꯤꯕꯩ ꯋꯥꯅꯤꯗ, ꯅꯣꯏ ꯑꯅꯤꯅ ꯆꯥꯛꯑꯝꯗꯧꯗꯣ꯫" ꯅꯨꯄꯥꯈꯩꯗꯨ ꯄꯨꯂꯞ ꯍꯧꯅ ꯅꯣꯛꯏ꯫ ꯏꯅꯛ ꯅꯛꯅ ꯋꯥꯔ ꯁꯤꯃꯤꯇ꯭ꯔꯤꯔꯣꯝꯗ ꯑꯣꯏꯅ ꯂꯥꯛꯑꯦ꯫ ꯃꯌꯥꯝꯗꯨ ꯃꯥꯏ ꯃꯥꯏ ꯃꯥꯏꯀꯩꯗ ꯆꯠꯅꯈ꯭ꯔꯦ꯫ ꯖꯦꯛꯀ ꯑꯦꯅꯤꯒ ꯔꯣꯖꯔꯒ ꯇꯣꯟꯒ ꯈꯛꯇ ꯉꯥꯏꯍꯧꯔꯦ꯫ ꯔꯣꯖꯔꯅ, "ꯏꯌꯥꯝꯕ, ꯑꯩꯈꯣꯏꯁꯨ ꯑꯁ꯭ꯋꯥꯏ ꯐꯥꯎꯗ꯫" ꯖꯦꯛꯅ, "ꯍꯣꯏ꯫" ꯔꯣꯖꯔꯅ, "ꯑꯣꯏ, ꯂꯥꯛꯑꯣꯍꯦ꯫" ꯇꯣꯟ ꯑꯦꯅꯤꯗ ꯌꯦꯡꯂꯛꯏ꯫ ꯑꯦꯅꯤꯅ, "ꯊꯣꯏꯕ, ꯀꯨꯏꯅ ꯂꯩꯒꯨꯝꯁꯤꯀꯣ꯫" ꯔꯣꯖꯔꯅ, "ꯍꯣꯏꯗ, ꯍꯣꯏꯗ꯫" ꯔꯣꯖꯔꯒ ꯇꯣꯟꯒ ꯆꯠꯈ꯭ꯔꯦ꯫ ꯖꯦꯛ ꯑꯦꯅꯤꯗ ꯌꯦꯡꯂꯛꯏ꯫ ꯑꯦꯅꯤꯗꯤ ꯏꯀꯥꯏꯕꯅꯤꯅ ꯖꯦꯛꯇꯤ ꯌꯦꯡꯂꯨꯗꯦ꯫ ꯖꯦꯛ ꯅꯣꯛꯃꯤ ꯅꯣꯛꯃꯤ ꯇꯧꯔꯒ ꯗꯨꯀꯥꯟꯗꯒꯤ ꯑꯆꯥꯄꯣꯠ ꯈꯔ ꯂꯩꯔꯛꯏ꯫ ꯖꯦꯛꯅ, "ꯑꯩꯈꯣꯏꯁꯨ ꯑꯁ꯭ꯋꯥꯏꯗ ꯐꯝꯃꯨꯁꯤꯔꯥ?" ꯑꯦꯅꯤꯅ, "ꯎꯝ꯫" ꯑꯅꯤꯗꯨ ꯃꯐꯝ ꯑꯃꯗ ꯐꯝꯃꯦ꯫ ꯑꯗꯨꯕꯨ ꯏꯀꯥꯏꯅꯕꯒꯤ ꯋꯥꯔꯤ ꯀꯌꯥ ꯁꯥꯟꯅꯗꯦ꯫ ꯖꯦꯛꯅ, "ꯂꯦꯁ ꯆꯥꯁꯦ꯫" ꯑꯦꯅꯤꯅ, "ꯎꯝ꯫" ꯖꯦꯛꯅ ꯂꯦꯁꯇꯨ ꯈꯣꯛꯏ, ꯑꯗꯨꯒ ꯑꯦꯅꯤꯗ ꯄꯤꯔꯝꯃꯤ꯫ ꯃꯥꯗꯤ ꯆꯥꯗꯦ, ꯖꯨꯁ ꯑꯣꯏꯅ ꯊꯛꯏ꯫ ꯑꯦꯅꯤꯅ ꯇꯞꯅ, "ꯆꯥꯎꯑꯣ ꯅꯪꯁꯨ꯫" ꯖꯦꯛꯅ, "ꯌꯥꯔꯦ, ꯅꯪ ꯆꯥꯔꯣ꯫" ꯑꯦꯅꯤ ꯇꯨꯃꯤꯟꯅ ꯑꯃꯨꯛ ꯂꯩꯈ꯭ꯔꯦ꯫ ꯖꯦꯛ ꯉꯁꯤꯗꯤ ꯇꯥꯟ ꯆꯥꯔꯤꯉꯩꯗ ꯍꯥꯏꯍꯧꯔꯒꯦ ꯃꯇꯥꯒꯨꯝ ꯌꯥꯝ ꯂꯦꯝꯅ, "ꯑꯩꯁꯨ ꯄꯨꯟꯁꯤꯗ ꯀꯅꯥꯒꯨꯝꯕꯤ ꯑꯃꯠꯇꯗ ꯅꯨꯡꯁꯤ ꯄꯥꯝꯃꯤ ꯍꯥꯏꯔꯨꯗ꯭ꯔꯤ꯫ ꯑꯗꯨꯕꯨ ꯑꯩ ꯅꯪꯕꯨ ꯇꯁꯦꯡꯅ ꯅꯨꯡꯁꯤꯔꯨꯔꯦ꯫" ꯑꯦꯅꯤ ꯀꯩꯝꯇ ꯈꯨꯝꯗꯦ꯫ ꯖꯦꯛꯅ, "ꯊꯥꯖꯗꯕ꯭ꯔꯥ?" ꯑꯦꯅꯤ ꯑꯃꯨꯛ ꯇꯨꯃꯤꯟꯅ ꯂꯩ꯫ ꯖꯦꯛꯅ, "ꯌꯥꯝ ꯍꯩꯅꯗ꯭ꯔꯕꯣ?" ꯑꯦꯅꯤ ꯍꯟꯗꯛꯇꯤ ꯇꯞꯅ ꯈꯨꯝꯃꯛꯏ, "ꯎꯝꯍꯨꯝ꯫" ꯖꯦꯛꯅ, "ꯌꯥꯝ ꯏꯀꯥꯏ ꯊꯤꯒꯜꯂꯤꯀꯣ꯫" ꯁꯣꯝꯗꯅ ꯇꯣꯟꯅ, "ꯔꯣꯖꯔ, ꯅꯪ ꯑꯩꯕꯨ ꯋꯥꯔꯧꯒꯅꯨ꯫ ꯑꯩꯗꯤ ꯍꯧꯖꯤꯛ ꯅꯨꯡꯁꯤ ꯅꯨꯡꯉꯣꯜꯗꯩ ꯂꯥꯞꯅ ꯂꯩꯕ ꯄꯥꯝꯃꯤ꯫" ꯔꯣꯖꯔꯅ, "ꯉꯝꯃꯔꯣꯏꯗ, ꯅꯪꯅ ꯅꯨꯄꯥ ꯃꯌꯥꯝ ꯀꯣꯏꯔꯛꯂꯒ ꯀꯥꯏꯅꯈ꯭ꯔꯀꯥꯟꯗ ꯑꯩꯕꯨꯅ ꯍꯣꯞꯇ ꯕꯤꯗꯥꯏ ꯀꯥꯏꯅ ꯉꯝꯃꯔꯣꯏ꯫" ꯇꯣꯟꯅ, "ꯔꯣꯖꯔ, ꯐꯥꯒꯤ ꯅꯠꯇꯤꯌꯦ꯫" ꯔꯣꯖꯔꯅ, "ꯑꯩꯁꯨ ꯐꯥꯒꯤ ꯅꯠꯇꯤꯌꯦ꯫ ꯑꯩꯗꯤ ꯇꯜꯂꯤ꯫ ꯌꯥꯗ ꯌꯥꯔꯣꯏꯀꯣ꯫ ꯑꯗꯨꯃꯥꯏꯅ ꯅꯕꯨꯛ ꯐꯠꯇ ꯇꯧꯅꯨ꯫" ꯇꯣꯟꯅ, "ꯑꯇꯣꯞꯄ ꯑꯃ ꯌꯦꯡꯉꯨ꯫" ꯔꯣꯖꯔꯅ, "ꯀꯩꯅꯣ, ꯏꯁꯤꯡ ꯈꯧꯔꯥꯡꯉꯒꯕꯨ ꯖꯨꯁ ꯊꯛꯂꯒ ꯐꯕ꯭ꯔꯣ? ꯁꯨꯡꯉꯝ ꯍꯦꯛ ꯉꯝꯃꯣꯏ꯫" ꯇꯣꯟꯅ, "ꯑꯁ, ꯑꯅꯝ ꯌꯥꯝ ꯀꯟꯒꯅꯨꯕ꯫ ꯑꯩ ꯍꯧꯖꯤꯛꯀꯥꯟꯁꯦ ꯃꯨꯗ ꯌꯥꯝ ꯑꯣꯐ ꯑꯣꯏꯌꯦ꯫" ꯔꯣꯖꯔꯅ, "ꯅꯪ ꯃꯨꯗ ꯑꯣꯐ ꯑꯣꯏꯔ ꯀꯩꯗꯧꯔꯒꯦ? ꯃꯤ ꯑꯩꯗꯤ ꯑꯣꯟꯅꯤ ꯀꯩꯅꯣ꯫" ꯇꯣꯟꯅ, "ꯄꯦꯜꯂꯦꯗꯀꯣ ꯑꯩꯗꯤ꯫" ꯔꯣꯖꯔꯅ, "ꯄꯦꯟꯈꯤꯅꯨ꯫ ꯃꯤꯡ ꯀꯧꯍꯟꯅꯤꯡꯗ꯭ꯔꯁꯨ ꯆꯦꯇꯣꯟ ꯀꯧꯒꯦꯕ꯫ ꯁꯦꯕ ꯆꯦꯇꯣꯟ, ꯑꯩꯈꯣꯏꯕꯥꯅꯤ ꯀꯣꯏꯅꯁꯦꯕ꯫ ꯑꯩꯒꯤꯗꯤ ꯑꯍꯥꯟꯕꯅꯦ꯫ ꯌꯥꯕꯤꯌꯣ, ꯄ꯭ꯂꯤꯖ, ꯄ꯭ꯂꯤꯖ꯫" ꯃꯈꯨꯠꯇꯨ ꯂꯣꯟꯅꯔꯒ ꯐꯤꯗꯤꯡ ꯐꯤꯗꯤꯡ ꯆꯣꯡꯏ꯫ ꯔꯣꯖꯔꯒꯤ ꯏꯉꯥꯎ ꯉꯥꯎꯖꯕ ꯃꯇꯧꯗꯨ ꯎꯔꯒ ꯇꯣꯟ ꯅꯣꯛꯊꯣꯔꯛꯏ꯫ ꯇꯣꯟꯅ, "ꯀꯩ ꯅꯨꯄꯥꯅꯣ ꯃꯁꯤꯕꯣ? ꯃꯤ ꯂꯣꯏ ꯌꯦꯡꯅꯔꯛꯑꯦ ꯍꯥꯏꯕꯅꯤ꯫" ꯔꯣꯖꯔꯅ, "ꯑꯗꯨꯗꯤ ꯌꯥꯔꯒꯦ ꯍꯥꯏꯌꯨ, ꯅꯠꯇ꯭ꯔꯗꯤ ꯑꯩ ꯗꯥꯟꯁ ꯇꯧꯖꯔꯛꯆꯅꯤ ꯃꯌꯥꯝ ꯃꯃꯥꯡꯁꯤꯗ꯫" ꯇꯣꯟꯅ, "ꯍꯩꯃꯥ, ꯑꯅꯝ ꯈꯨꯀꯟꯗꯣ, ꯑꯩ ꯃꯇꯝ ꯈꯔ ꯋꯥꯈꯜ ꯈꯤꯇ ꯈꯟꯈꯤꯒꯦ꯫" ꯔꯣꯖꯔꯅ, "ꯀꯣꯏꯅꯔꯀꯥꯟꯗ ꯑꯗꯨꯝ ꯈꯜꯂꯁꯨ ꯌꯥꯏ ꯀꯩꯅꯣ꯫" ꯇꯣꯟꯅ, "ꯌꯥꯗꯕꯩꯅꯦ꯫" ꯔꯣꯖꯔꯅ, "ꯑꯗꯨꯅ ꯑꯃꯨꯛ ꯀꯌꯥꯝ ꯀꯨꯏꯅ ꯆꯪꯗꯣꯏꯕ?" ꯇꯣꯟꯅ, "ꯊꯥ ꯑꯃꯃꯨꯛꯇꯪꯗꯤ ꯉꯥꯏꯈꯣ꯫" ꯔꯣꯖꯔꯅ, "ꯍꯔꯦꯇ ꯍꯔꯦ, ꯅꯣꯡꯃ ꯐꯥꯎ ꯀꯗꯥꯏꯅꯣ ꯍꯥꯏꯔꯀꯥꯟꯁꯤꯗ ꯉꯝꯃꯣꯏ, ꯅꯌꯨꯝꯁꯨ ꯈꯪꯉꯤ, ꯅꯨꯡꯇꯤꯒꯤ ꯂꯥꯛꯆꯅꯤ꯫" ꯇꯣꯟꯅ, "ꯅꯪ ꯉꯥꯡꯅꯕꯁꯦ ꯌꯥꯝ ꯋꯥꯏꯌꯦ, ꯁꯨꯃꯥꯏꯅ ꯅꯨꯄꯥ ꯑꯝꯇ ꯉꯥꯡꯅꯔꯛꯇꯦꯕꯨ꯫" ꯔꯣꯖꯔꯅ, "ꯃꯣꯏꯗꯤ ꯁꯦꯀꯦꯟ ꯍꯦꯟ ꯑꯣꯏꯕꯩꯅꯦ, ꯑꯩꯗꯤ ꯆ꯭ꯔꯦꯠ ꯆ꯭ꯔꯦꯠꯀꯤ ꯄꯥꯈꯪꯅꯦ, ꯑꯗꯨꯅꯅꯦ꯫" ꯇꯣꯟꯅ, "ꯍꯩꯃꯥ, ꯀꯩꯅꯤꯒꯦ ꯁꯤꯗꯤ? ꯑꯗꯨꯗꯤ ꯑꯩ ꯋꯥ ꯈꯔ ꯍꯥꯏꯒꯦ꯫" ꯔꯣꯖꯔꯅ, "ꯈꯔꯗ ꯅꯠꯇꯦ, ꯗꯞꯃꯥꯗ ꯍꯥꯏꯌꯨ꯫ ꯍꯧꯖꯤꯛ ꯀꯣꯟꯅꯗ꯭ꯔꯁꯨ ꯋꯥꯠꯍꯧꯕꯗꯣ ꯐꯣꯟꯗ ꯍꯥꯏꯔꯁꯨ ꯌꯥꯏꯌꯦ꯫" ꯇꯣꯟꯅ, "ꯅꯪ ꯅꯨꯡꯁꯤꯕꯁꯦ ꯀꯩꯅꯣ ꯈꯪꯕ꯭ꯔꯥ?" ꯔꯣꯖꯔꯅ, "ꯍꯥꯟꯅꯗꯤ ꯈꯪꯗꯦ, ꯍꯧꯖꯤꯛꯇꯤ ꯈꯪꯉꯦ꯫" ꯇꯣꯟꯅ, "ꯀꯩꯅꯣ ꯍꯥꯏꯔꯛꯑꯣ ꯑꯗꯨꯗꯤ꯫" ꯔꯣꯖꯔ, ꯌꯥꯝ ꯂꯥꯏꯅ, "ꯍꯥꯟꯅꯗꯤ ꯑꯩꯒꯤ ꯃꯤꯍꯨꯜꯁꯦ ꯙꯛ ꯙꯛ ꯆꯣꯡꯂꯝꯕꯅꯦ, ꯍꯧꯖꯤꯛꯇꯤ ꯁ꯭ꯄꯤꯗ ꯊꯨꯖꯤꯟꯈ꯭ꯔꯦ ꯅꯪ ꯎꯔꯨꯕꯗꯒꯤ꯫ I think it's called love." ꯅꯩꯗ꯭ꯔꯣ? ꯇꯣꯟꯅ, "ꯑꯁ!" ꯇꯣꯟ ꯃꯈꯨꯠꯇꯨꯅ ꯃꯀꯣꯛꯇꯨꯗ ꯄꯥꯏ꯫ "ꯅꯪ ꯌꯥꯝ ꯆꯒꯠꯅꯩ, ꯂꯦꯝꯖꯗꯦ, ꯇꯜꯂꯦ ꯈꯪꯅꯕ꯫" ꯔꯣꯖꯔꯅ, "ꯌꯥꯝ ꯂꯦꯝꯃꯒ ꯇꯤꯟ ꯆꯪꯕ ꯅꯨꯄꯥꯔꯣ ꯅꯪꯅ ꯄꯥꯝꯃꯤꯁꯦ? ꯑꯗꯨꯃꯥꯏꯅ ꯇꯧꯗꯣꯏ ꯁꯔꯨꯛ ꯆꯒꯠꯅꯔꯁꯨ ꯑꯩꯗꯤ ꯍꯟꯇ꯭ꯔꯤꯛ ꯍꯟꯅ ꯂꯩꯖꯒꯦ ꯍꯥꯏꯖꯔꯤꯕ꯫" ꯇꯣꯟꯅ, "ꯑꯩ ꯋꯥ ꯉꯥꯡꯕꯒ ꯍꯩꯖꯗ꯭ꯔꯦꯗ, ꯅꯪ ꯃꯔꯩꯁꯦ ꯎꯔꯨ ꯎꯔꯨ ꯎꯪꯈꯩ ꯀꯣꯛ ꯉꯥꯎꯏ꯫" ꯔꯣꯖꯔꯅ, "ꯉꯥꯎꯗꯅꯕ ꯑꯗꯨꯗꯤ ꯁꯠ 'I love you' ꯍꯥꯏꯔꯛꯑꯣꯗꯅ꯫" ꯇꯣꯟꯅ, "ꯍꯧꯖꯤꯛꯄꯣ ꯑꯗꯨꯝꯕ ꯍꯥꯏꯕ ꯆꯠꯅꯔꯤꯕꯣ? ꯏꯪꯒꯤꯠꯇ ꯂꯣꯏꯅ ꯈꯪꯅꯔꯕ ꯃꯇꯝꯁꯤꯗ?" ꯔꯣꯖꯔꯅ, "ꯅꯪꯕꯨꯗꯤ ꯑꯦꯛꯁꯄꯤꯔꯤꯌꯦꯟꯁ ꯂꯩꯔꯕꯅꯤꯅ ꯏꯪꯒꯤꯠꯇꯨ ꯈꯪꯂꯝꯅꯤ꯫ ꯑꯄꯨꯟꯗꯤ ꯃꯥꯂꯨꯝꯅꯩ ꯍꯥꯏꯖꯔꯤꯕ꯫ ꯑꯗꯨꯅ 'I love you' ꯍꯥꯏꯕ ꯏꯀꯥꯏꯔꯁꯨ ꯑꯩꯁꯨ ꯅꯪꯕꯨ ꯅꯨꯡꯁꯤꯌꯦ ꯑꯣꯏꯅ ꯍꯥꯏꯔꯛꯑꯣ꯫" ꯇꯣꯟꯅ, "ꯍꯣꯏ ꯃꯥ, ꯑꯩꯗꯤꯕꯀꯣ ꯆꯣꯞꯄꯦ ꯃꯅꯤꯡ ꯃꯃꯥ꯫" ꯔꯣꯖꯔꯅ, "ꯅꯣꯏ ꯃꯥꯗ ꯍꯥꯟꯅ ꯍꯪꯈꯤꯒꯦ ꯍꯥꯏꯔꯣ?" ꯇꯣꯟꯅ, "ꯍꯣꯏ, ꯏꯃꯥꯗ ꯍꯪꯉꯛꯈꯤꯒꯦ꯫" ꯔꯣꯖꯔꯅ, "ꯆꯣꯍꯦ, ꯅꯣꯏ ꯃꯥꯅ ꯌꯥꯔꯛꯑꯗꯤ ꯅꯣꯏ ꯃꯥꯁꯨ ꯂꯧ ꯍꯥꯏꯔꯣ? ꯅꯥꯞ ꯆꯥꯗꯕ꯫ ꯑꯩꯈꯣꯏꯅꯤ ꯀꯣꯏꯅꯁꯦ ꯍꯥꯏꯕꯅꯤ, ꯅꯃꯥꯗ ꯍꯥꯏꯕ ꯅꯠꯇꯦ, ꯑꯉꯥꯎꯕꯤ꯫" ꯇꯣꯟ ꯐꯨꯛ ꯍꯧꯒꯠꯂꯤ꯫ "ꯑꯩ ꯒ꯭ꯌꯥꯟ ꯇꯥꯗ꯭ꯔꯦ꯫ ꯅꯪꯁꯦ ꯃꯉꯥꯎ ꯊꯤꯔꯤꯔꯥ, ꯀ꯭ꯔꯦꯛ ꯆꯨꯔꯤꯔꯥ, ꯑꯩ ꯈꯪꯗ꯭ꯔꯦ꯫" ꯇꯣꯟ ꯒꯝ ꯒꯝ ꯆꯠꯂꯤ꯫ ꯔꯣꯖꯔꯅ ꯇꯣꯟꯗ ꯃꯃꯥꯏꯗ ꯑꯣꯟꯁꯤꯜꯂꯒ ꯃꯅꯤꯡ ꯍꯟꯍꯟꯗꯅ ꯆꯠꯂꯤ꯫ ꯇꯣꯟꯗ ꯃꯤꯆꯤꯒ ꯈꯠꯆꯜꯂꯒ ꯏꯁꯩꯒ ꯁꯛꯆꯜꯂꯤ꯫ "ꯏꯃꯥꯒꯤ ꯃꯃꯧ, ꯑꯩꯍꯥꯛꯄꯨ ꯊꯥꯖꯧ, ꯑꯩꯁꯦ ꯅꯪꯒꯤ ꯑꯣꯏꯗꯧꯔꯤꯅꯤ, ꯅꯣꯡꯗꯝꯕꯅ ꯁꯥꯈꯤꯅꯤ꯫" ꯇꯣꯟ ꯆꯠꯂꯝꯕꯗꯒꯤ ꯆꯞ ꯂꯦꯞꯄꯤ꯫ "ꯔꯣꯖꯔ, ꯃꯤ ꯂꯣꯏ ꯌꯦꯡꯅꯔꯛꯑꯦ, ꯑꯩ ꯏꯀꯥꯏ ꯍꯥꯏꯕꯅꯤ꯫" ꯔꯣꯖꯔꯅ, "ꯌꯦꯡꯒꯦ ꯌꯦꯡꯖꯁꯅꯨ, ꯁꯨꯇꯤꯡꯅꯤ ꯃꯥꯏ ꯈꯟꯖꯅꯤ꯫ ꯌꯥꯔꯔꯣꯏ ꯍꯥꯏꯔꯣ? ꯐꯔꯦ ꯐꯔꯦ, ꯑꯩ ꯗꯥꯟꯁ ꯃꯊꯪ ꯃꯊꯪ ꯇꯧꯒꯦ ꯌꯦꯡꯉꯨ꯫" ꯇꯣꯟ ꯄꯥꯈꯠꯄꯣꯏ ꯂꯥꯛꯄꯣꯏ ꯔꯣꯖꯔꯒꯤ ꯃꯈꯨꯠꯇꯨ ꯇꯥꯞ ꯐꯥꯏ꯫ "ꯌꯥꯔꯒꯦ, ꯌꯥꯔꯒꯦ, ꯑꯗꯣ ꯗꯥꯟꯁꯇꯗꯤ ꯇꯧꯔꯛꯀꯅꯨ, ꯃꯤꯅ ꯅꯣꯛꯅꯕꯅ ꯂꯣꯏꯔꯅꯤ ꯍꯥꯏꯕꯅꯤ꯫" ꯔꯣꯖꯔꯅ, "ꯐꯤꯜꯝꯗ ꯍꯤꯔꯣ ꯍꯤꯔꯣꯏꯟꯅ ꯗꯥꯟꯁ ꯇꯧꯕꯗꯨ ꯀꯅꯥꯅ ꯅꯣꯛꯅꯒꯦ?" ꯇꯣꯟꯅ, "ꯑꯗꯨꯅ ꯐꯤꯜꯝꯅꯤꯗꯅ, ꯁꯤꯗꯤ ꯐꯤꯜꯝ ꯅꯠꯇꯦꯗꯅ꯫" ꯔꯣꯖꯔꯅ, "ꯐꯤꯜꯝ ꯀꯨꯝꯕ ꯃꯈꯣꯏ ꯈꯛꯇꯅ ꯍꯤꯔꯣ ꯍꯤꯔꯣꯏꯟꯂꯣ? ꯃꯈꯣꯏꯗꯤ ꯀꯦꯃꯦꯔꯥꯗ ꯑꯦꯛꯇꯤꯡ ꯇꯧꯕꯅꯤ꯫ ꯁꯦ, ꯑꯩꯈꯣꯏꯗꯤ ꯔꯤꯌꯦꯜ ꯍꯤꯔꯣꯅꯤ꯫" ꯃꯈꯨꯠꯀꯗꯨ ꯐꯟꯗꯣꯛꯂꯒ ꯄꯣꯁ ꯇꯧꯏ꯫ ꯅꯥꯀꯟꯗꯒꯤ ꯅꯥꯎꯇꯣꯝꯕꯅ, "ꯃꯤꯅꯥꯏ, ꯅꯪꯗ ꯌꯦꯡꯕꯗ ꯑꯇꯣꯞꯄ ꯅꯨꯄꯤꯒ ꯌꯦꯡ ꯁꯪꯗ꯭ꯔꯦꯀꯣ?" ꯕꯣꯔꯤꯁꯅ, "ꯀꯩꯅꯣꯃꯦ ꯅꯣꯏ ꯑꯅꯤꯅ ꯇꯧꯔꯤ ꯃꯇꯧꯁꯤꯕꯣ?" ꯔꯣꯖꯔꯅ, "ꯑꯉꯥꯡ ꯅꯣꯏ ꯈꯪꯄꯣꯟꯇꯦ꯫" ꯅꯥꯎꯇꯣꯝꯕꯅ, "ꯑꯦ ꯑꯦ, ꯑꯉꯥꯡ ꯀꯥꯏꯅ ꯍꯥꯏꯅꯤ?" ꯔꯣꯖꯔꯅ, "ꯑꯩꯗꯤ ꯑꯔꯤꯕꯤ ꯀꯣꯏꯔꯕꯅꯤꯅ ꯆꯍꯤ ꯍꯥꯞꯀꯠꯂꯦ꯫" ꯅꯥꯎꯇꯣꯝꯕꯒ ꯕꯣꯔꯤꯁꯀ ꯌꯦꯡꯅꯔꯒ ꯋꯥ ꯋꯥ ꯅꯣꯛꯏ꯫ ꯇꯣꯟꯅ, "ꯂꯩꯍꯧꯔꯣ, ꯑꯩ ꯆꯠꯂꯦ꯫" ꯔꯣꯖꯔꯁꯨ ꯆꯦꯟꯆꯠ ꯆꯠꯂꯤ꯫ "ꯉꯥꯏꯈꯣꯕ, ꯑꯩꯈꯣꯏ ꯆꯦ ꯍꯣꯏ ꯊꯤꯔꯨꯈꯤꯁꯦ, ꯑꯗꯨꯒ ꯄꯨꯂꯞ ꯍꯜꯂꯁꯦꯕ꯫" ꯇꯣꯟ ꯐꯣꯟꯗꯨ ꯂꯧꯊꯣꯛꯂꯒ ꯑꯦꯅꯤꯗ ꯀꯣꯜ ꯇꯧꯏ꯫ ꯑꯦꯅꯤꯅ, "ꯚꯥꯏ, ꯇꯥꯏꯌꯦ꯫" ꯇꯣꯟꯅ, "ꯍꯜꯂꯁꯤꯗꯅ꯫" ꯑꯦꯅꯤꯅ, "ꯍꯣꯏ, ꯌꯥꯏꯌꯦ, ꯒꯥꯔꯤ ꯄꯥꯔꯛ ꯇꯧꯐꯝꯗ ꯂꯩꯔꯝꯃꯣ, ꯂꯥꯛꯑꯒꯦ꯫" ꯇꯣꯟꯅ, "ꯍꯣꯏ ꯚꯥꯏ꯫" ꯑꯦꯅꯤ ꯇꯞꯅ ꯖꯦꯛꯇ, "ꯍꯜꯂꯁꯦ꯫" ꯖꯦꯛ ꯑꯗꯨꯝ ꯐꯝꯃꯒ ꯂꯩ, ꯍꯣꯏ ꯃꯥꯏ ꯍꯥꯏꯗꯦ꯫ ꯑꯦꯅꯤ ꯑꯃꯨꯛꯀꯁꯨ, "ꯍꯜꯂꯁꯤꯔꯥ?" ꯖꯦꯛꯅ, "ꯄꯥꯎꯈꯨꯝ ꯄꯤꯔꯝꯈꯣ꯫" ꯑꯦꯅꯤꯅ, "ꯀꯣꯟꯅ ꯄꯤꯔꯛꯀꯦ꯫" ꯖꯦꯛꯅ, "ꯀꯩꯒꯤꯅꯣ? ꯍꯧꯖꯤꯛ ꯄꯤꯕꯗꯤ ꯀꯩ ꯀꯥꯏ?" ꯑꯦꯅꯤꯅ, "ꯑꯩ ꯈꯜꯂꯛꯈꯤꯒꯦ꯫" ꯖꯦꯛꯅ, "ꯈꯟꯕ ꯌꯥꯕ ꯈꯜꯂꯒ ꯑꯩꯁꯨ ꯉꯥꯏꯕ ꯌꯥꯕ ꯉꯥꯏꯔꯒ ꯅꯪꯅ ꯅꯣ ꯍꯥꯏꯔꯛꯂꯗꯤ ꯀꯝꯗꯧꯕ?" ꯑꯦꯅꯤ ꯃꯃꯥꯏꯗꯨ ꯉꯥꯡꯁꯪ ꯉꯥꯡꯁꯤꯜꯂꯛꯏ꯫ ꯏꯀꯥꯏ ꯊꯤꯒꯟꯕꯤ, ꯅꯣꯡꯇ ꯅꯨꯄꯥꯒ ꯋꯥꯔꯤ ꯐꯥꯎ ꯁꯥꯗ꯭ꯔꯤꯕꯅꯤꯅ ꯃꯁꯥꯗꯨꯁꯨ ꯄꯥꯈꯠꯄꯣꯏ ꯏꯀꯥꯏꯕꯣꯏ ꯃꯄꯤ ꯏꯔꯥ ꯆꯦꯜꯂꯛꯏ꯫ ꯕꯦꯒꯇꯒꯤ ꯍꯦꯡꯀꯔꯆꯤꯞꯇꯨ ꯂꯧꯊꯣꯛꯂꯒ ꯃꯃꯥꯏꯗꯨ ꯇꯩꯊꯣꯛꯏ꯫ ꯇꯧꯔꯤꯕ ꯃꯇꯧꯗꯨ ꯎꯕꯗ ꯖꯦꯛ ꯊꯃꯣꯏ ꯃꯍꯤ ꯂꯥꯡꯊꯣꯔꯛꯏ꯫ ꯇꯞꯅ ꯍꯧꯒꯠꯂꯒ ꯃꯈꯨꯠ ꯑꯅꯤꯗꯨ ꯄꯣꯀꯦꯠꯇ ꯍꯨꯝꯃꯒ ꯑꯦꯅꯤꯒꯤ ꯃꯅꯥꯛꯇ ꯅꯛꯅ ꯂꯦꯞꯄꯤ꯫ ꯖꯦꯛꯅ, "ꯑꯦꯅꯤ, ꯑꯩ ꯅꯪꯕꯨ ꯌꯥꯝꯅ ꯅꯨꯡꯁꯤꯌꯦ꯫ ꯍꯣꯏ, ꯅꯪꯅꯗꯤ ꯅꯨꯡꯁꯤꯕ ꯐꯥꯎꯔꯝꯗꯕ ꯌꯥꯏ, ꯑꯗꯨꯕꯨ ꯑꯩꯒꯤ ꯄ꯭ꯔꯄꯣꯖꯦꯜꯁꯦ ꯑꯦꯛꯁꯦꯞ ꯇꯧꯕꯤꯌꯨ꯫ ꯅꯨꯡꯁꯤꯕ ꯍꯥꯏꯕꯁꯤ ꯈꯨꯗꯛꯇ ꯐꯥꯎꯔꯛꯄ ꯑꯃ, ꯀꯣꯟꯅ ꯇꯞꯅ ꯇꯞꯅ ꯅꯨꯡꯁꯤꯔꯛꯄ ꯑꯃ, ꯃꯈꯜ ꯑꯅꯤ ꯁꯨꯏ꯫ ꯑꯩꯅ ꯈꯨꯗꯛꯇ ꯐꯥꯎꯔꯛꯄꯅꯤ꯫ ꯃꯁꯤ ꯑꯍꯥꯟꯕꯁꯨꯅꯤ, ꯑꯔꯣꯏꯕꯁꯨ ꯑꯣꯏꯒꯅꯤ꯫" ꯑꯦꯅꯤ ꯇꯨꯃꯤꯟꯅ ꯑꯗꯨꯝ ꯂꯩ, ꯑꯗꯨꯕꯨ ꯃꯈꯨꯠ ꯑꯅꯤꯗꯨꯅ ꯍꯦꯡꯀꯔꯆꯤꯞꯇꯨ ꯁꯨꯔꯨ ꯁꯨꯔꯨ ꯅꯩꯔꯒ ꯈꯥꯡꯉꯤ꯫ ꯖꯦꯛ ꯑꯦꯅꯤꯒꯤ ꯃꯇꯧꯗꯨ ꯌꯦꯡꯂꯒ ꯑꯃꯨꯛ ꯅꯣꯛꯃꯤ ꯅꯣꯛꯃꯤ ꯇꯧꯏ꯫ ꯖꯦꯛꯅ, "ꯐꯔꯦ, ꯍꯜꯂꯁꯤ ꯂꯥꯛꯑꯣ꯫ ꯑꯗꯣ ꯑꯩꯅ ꯐꯣꯟ ꯇꯧꯔꯛꯄꯗ ꯄꯥꯏꯔꯛꯀꯗ꯭ꯔꯥ?" ꯑꯦꯅꯤ ꯃꯉꯛꯇꯨ ꯂꯨꯛꯊꯔꯒ ꯂꯩ꯫ ꯍꯣꯏ ꯍꯥꯏꯕꯒꯨꯝ ꯃꯉꯛꯇꯨ ꯅꯣꯝꯃꯤ꯫ "ꯎꯝ꯫" ꯖꯦꯛꯅ, "ꯂꯥꯛꯑꯣ, ꯆꯠꯂꯁꯤ꯫" ꯖꯦꯛ ꯃꯃꯥꯡ ꯊꯥꯔꯒ ꯆꯠꯈ꯭ꯔꯦ꯫ ꯑꯦꯅꯤꯁꯨ ꯇꯞꯅ ꯇꯞꯅ ꯏꯟꯅꯩ꯫ ꯅꯥꯎꯇꯣꯝꯕꯅ, "ꯚꯥꯏ, ꯂꯥꯛꯑꯦꯗꯣ ꯑꯅꯤꯁꯦ, ꯌꯥꯝ ꯆꯥꯛꯆꯩꯗ꯫" ꯔꯣꯖꯔꯅ, "ꯑꯩꯈꯣꯏ ꯏꯇꯩ ꯏꯅꯥꯎꯗꯤ ꯆꯥꯛꯇ꯭ꯔꯣ ꯍꯥꯏꯁꯦ?" ꯕꯣꯔꯤꯁꯅ, "ꯅꯣꯏ ꯑꯅꯤꯗꯤ ꯑꯣꯔꯦ꯫ ꯏꯍꯦ, ꯁꯣꯔꯤ ꯆꯦꯇꯣꯟ꯫" ꯅꯥꯎꯇꯣꯝꯕ ꯃꯆꯤꯟ ꯃꯦꯜꯂꯒ ꯅꯣꯛꯏ꯫ ꯔꯣꯖꯔꯅ, "ꯎꯁꯤꯠꯇ꯭ꯔꯤꯕ ꯍꯥꯏꯗꯨꯔꯥ? ꯑꯩꯈꯣꯏ ꯆꯦꯇꯣꯟꯒ ꯑꯩꯒꯅ ꯅꯩꯔꯛꯄꯗꯤ ꯌꯦꯡꯉꯨ꯫" ꯅꯥꯎꯇꯣꯝꯕꯅ, "ꯁ꯭ꯋꯥꯏꯗꯒ ꯅꯩꯕꯤꯔꯛꯂꯅꯨ, ꯌꯦꯡꯕ ꯉꯝꯖꯔꯣꯏ꯫ ꯂꯧꯕꯨꯛꯀꯤ ꯆꯔꯨ ꯃꯊꯛꯇꯔ ꯀꯩꯅꯣ ꯅꯩꯔꯨꯔꯣ꯫ ꯏꯍꯦ, ꯆꯦꯇꯣꯟ, ꯚꯦꯔꯤ ꯚꯦꯔꯤ ꯊꯥꯎꯖꯟ ꯁꯣꯔꯤ꯫" ꯕꯣꯔꯤꯁꯀ ꯔꯣꯖꯔꯒ ꯑꯣꯟꯁꯤꯟꯅꯔꯒ ꯋꯥ ꯋꯥ ꯅꯣꯛꯏ꯫ ꯖꯦꯛꯅ, "ꯌꯥꯝ ꯅꯣꯛꯊꯔꯦꯗ꯫ ꯕꯣꯔꯤꯁ, ꯅꯣꯏ ꯇꯥꯃꯣ ꯍꯣꯏꯗꯤ?" ꯕꯣꯔꯤꯁꯅ, "ꯗꯥ ꯖꯦꯛ, ꯈꯪꯗꯤꯌꯦ꯫" ꯖꯦꯛ ꯐꯣꯟ ꯂꯧꯊꯣꯛꯂꯒ ꯀꯣꯜ ꯇꯧꯏ꯫ ꯉꯥꯏꯍꯥꯛ ꯂꯩꯔꯒ ꯂꯣꯏꯅ ꯂꯥꯛꯅꯔꯦ꯫ ꯂꯣꯏꯅ ꯑꯃꯨꯛ ꯄꯨꯂꯞ ꯍꯟꯃꯤꯟꯅꯔꯛꯏ꯫ ꯃꯥꯏ ꯃꯥꯏ ꯃꯌꯨꯝ ꯌꯧꯕꯈꯩ ꯂꯩꯍꯧꯕꯁꯨ ꯌꯥꯎꯔꯦ꯫ ꯔꯣꯖꯔꯅ, "ꯆꯦ ꯁꯣꯅꯤꯌꯥ, ꯆꯦ ꯄꯤꯡꯀꯤ, ꯑꯩꯈꯣꯏ ꯆꯦꯒꯤ ꯒꯥꯔꯤꯗꯨ ꯄꯨꯈ꯭ꯔꯣ꯫ ꯆꯦꯆꯦꯗꯤ ꯏꯕꯥꯏꯅ ꯃꯥꯏꯅ ꯌꯨꯝꯗ ꯊꯤꯟꯖꯔꯅꯤ꯫ ꯑꯩꯅ ꯆꯦꯇꯣꯟ ꯊꯤꯜꯂꯨꯈꯤꯒꯦ꯫" ꯇꯣꯟꯅ, "ꯅꯪꯅ ꯂꯣꯏꯅ ꯁꯤꯜꯂꯣꯍꯦ꯫" ꯔꯣꯖꯔꯅ, "ꯑꯗꯨꯕꯨꯗꯤ ꯑꯔꯥꯡꯐꯝ ꯍꯥꯏꯔꯦꯗꯅ, ꯆꯥꯛꯄ꯭ꯔꯣ?" ꯑꯅꯤꯗꯨ ꯈꯠꯅ ꯈꯠꯅ ꯆꯠꯈ꯭ꯔꯦ꯫ ꯄꯤꯡꯀꯤꯒ ꯁꯣꯅꯤꯌꯥꯒꯁꯨ ꯑꯦꯅꯤꯒꯤ ꯒꯥꯔꯤꯗꯨ ꯊꯧꯔꯒ ꯆꯠꯈ꯭ꯔꯦ꯫ ꯖꯦꯛꯀ ꯑꯦꯅꯤꯒꯗꯪ ꯉꯥꯏꯍꯧꯔꯦ꯫ ꯖꯦꯛ ꯂꯣꯏꯅ ꯆꯠꯈ꯭ꯔꯀꯥꯟꯗ ꯃꯤꯔꯔꯗꯨ ꯁꯦꯝꯂꯒ ꯑꯦꯅꯤꯗ ꯌꯦꯡꯂꯛꯏ꯫ ꯑꯦꯅꯤꯁꯨ ꯍꯥꯏꯐꯦꯠ ꯌꯦꯡꯂꯨꯕꯗ ꯖꯦꯛꯅ ꯃꯉꯣꯟꯗ ꯌꯦꯡꯂꯝꯕꯗꯨ ꯎꯔꯒ ꯏꯀꯥꯏꯕꯣꯏ ꯀꯩꯕꯣꯏ ꯃꯃꯥꯏꯗꯨ ꯐꯠ ꯂꯨꯛꯊꯈꯤ꯫ ꯖꯦꯛ ꯅꯣꯛꯃꯤ ꯅꯣꯛꯃꯤ ꯀꯩꯁꯨ ꯍꯥꯏꯗꯅ ꯑꯦꯅꯤꯕꯨ ꯃꯌꯨꯝ ꯐꯥꯎ ꯊꯤꯜꯂꯛꯏ꯫ ꯁꯣꯝꯗꯅ ꯔꯣꯖꯔꯅ, "ꯉꯥꯎꯔꯦ ꯎꯔꯨꯕꯗ ꯅꯪꯕꯨ꯫" ꯇꯣꯟꯅ, "ꯉꯥꯏꯍꯥꯛꯇ ꯇꯨꯃꯤꯟꯅ ꯊꯧ, ꯈꯖꯤꯡꯗꯧꯅ ꯐꯟ ꯐꯟ ꯆꯣꯡ ꯂꯩ, ꯀꯩꯅꯣ ꯈꯪꯗꯦꯃꯤ꯫" ꯔꯣꯖꯔꯅ, "ꯁꯨꯃꯥꯏꯅ ꯇꯧꯔꯝꯄꯣꯟꯇꯦꯗ, ꯂꯞꯇ ꯏꯂꯦꯛꯇ꯭ꯔꯤꯛ ꯆꯤꯡꯕꯗꯩꯅꯦ꯫" ꯇꯣꯟꯅ, "ꯐꯖꯅꯗꯤ ꯋꯥꯗꯧꯔꯤ ꯑꯩꯁꯦ ꯅꯪ ꯁꯦꯟꯅꯕꯗ꯫" ꯔꯣꯖꯔꯅ, ꯀꯣꯏꯐꯥꯎ ꯀꯣꯏꯅꯗ꯭ꯔꯤ꯫ ꯑꯩꯉꯣꯟꯗ ꯂꯩꯕꯩ ꯑꯁꯥꯒ ꯂꯥꯛꯑ ꯃꯥꯜꯂꯦ꯫ ꯑꯁꯤꯅꯁꯨ ꯄꯥꯝꯗꯕꯒ ꯁꯥꯔꯗꯅ꯫ ꯍꯩ, ꯊꯤꯗꯩꯕꯤ!" ꯇꯣꯟꯅ,